ꯃꯥꯏ ꯀꯦꯛꯁꯤꯡꯁꯦ ꯍꯧꯖꯤꯛꯇ ꯂꯥꯛꯏꯅꯦ꯫ ꯃꯊꯛꯀꯤ ꯑꯅꯤꯁꯦ ꯍꯥꯟꯅ꯫ ꯃꯣꯃꯣꯁꯦ ꯍꯥꯎꯗꯣꯏꯔꯥ ꯍꯥꯎꯔꯣꯏꯗꯣꯏꯔꯥ ꯈꯪꯗꯦ, ꯆꯥꯔꯒꯦ꯫ ꯑꯩꯈꯣꯏꯒꯤ ꯀꯩꯅꯣꯗꯣ, ꯑꯌꯥꯟꯕꯤꯗꯨꯅꯤ ꯅꯦ꯫ ꯍꯦꯜꯂꯣ ꯃꯌꯥꯝ, ꯃꯌꯥꯝ ꯑꯩꯒꯤ ꯚꯤꯗꯤꯑꯣꯁꯤꯗꯤ ꯃꯌꯥꯝꯅ ꯇꯥꯏꯇꯜ ꯌꯦꯡꯉꯒ ꯑꯗꯨꯝ ꯈꯪꯉꯝꯃꯅꯤ꯫ ꯑꯗꯣ ꯑꯩ ꯍꯧꯖꯤꯛꯁꯦ ꯏꯅꯥꯎꯅꯨꯄꯥꯒ ꯀꯦꯛ ꯕꯨꯛ ꯇꯧꯕ ꯆꯠꯂꯤꯅꯦꯕꯀꯣ, ꯑꯩꯈꯣꯏ ꯁꯥꯏꯒꯤꯗꯣ꯫ ꯑꯩꯈꯣꯏ ꯁꯥꯏꯒꯤ ꯕꯥꯔꯗꯦꯗꯤ ꯍꯌꯦꯡꯅꯦ, ꯑꯗꯣ ꯑꯩꯅ ꯅꯨꯡꯗꯥꯡꯗ ꯁꯔꯄ꯭ꯔꯥꯏꯁ ꯇꯧꯒꯦ ꯇꯧꯕꯅꯦ꯫ ꯑꯍꯥꯟꯕꯅꯦꯕꯀꯣ ꯃꯉꯣꯟꯗ ꯁꯔꯄ꯭ꯔꯥꯏꯁ ꯇꯧꯗꯣꯏꯁꯦ꯫ ꯑꯗꯨꯗꯨꯒꯤ ꯑꯩ ꯍꯧꯖꯤꯛ ꯃꯣꯏꯒꯤ ꯇꯥꯒꯣꯔꯗ ꯂꯥꯛꯄꯅꯦ, ꯃꯣꯏꯒꯤ ꯌꯨꯝꯒꯤ ꯃꯃꯥꯡꯗꯀꯣ, ꯍꯦꯛ ꯃꯃꯥꯡꯕꯨꯗꯤ ꯅꯠꯇ꯭ꯔꯦ, ꯑꯗꯣ ꯕꯣꯔꯤꯁ ꯕꯦꯀꯔꯁ ꯍꯥꯏꯅ ꯂꯩꯕꯅꯦꯕꯀꯣ, ꯑꯗꯨꯒꯩꯗꯨꯒ ꯂꯥꯛꯏꯅꯦꯕꯀꯣ꯫ ꯑꯗꯣ ꯂꯥꯛꯄꯗꯣ ꯑꯩꯅ ꯑꯩꯈꯣꯏ ꯗꯨꯀꯥꯟꯗ ꯆꯪꯉꯦ, ꯆꯪꯉꯒ ꯑꯗꯨꯒꯤ ꯃꯇꯨꯡꯗ ꯑꯩꯅ ꯀꯦꯛꯁꯦ ꯗꯤꯖꯥꯏꯟ ꯄꯨꯔꯒ ꯂꯥꯛꯄꯅꯦ꯫ ꯑꯩꯅ ꯈꯜꯂꯤꯅ ꯀꯔꯤ ꯑꯌꯨꯛꯇ ꯕꯨꯛ ꯇꯧꯔꯝꯃꯒ ꯁꯟꯗꯥꯒꯨꯝꯕꯗ ꯐꯪꯒꯗ꯭ꯔꯥ ꯈꯟꯕ, ꯑꯗꯣ ꯃꯥꯅ ꯐꯪꯉꯔꯣꯏ ꯍꯥꯏꯌꯦ, ꯍꯌꯦꯡ ꯑꯣꯏꯕ ꯇꯥꯔꯗꯤ ꯐꯪꯒꯅꯤ ꯍꯥꯏꯕꯗꯣ꯫ ꯑꯂꯩꯕꯁꯦ ꯑꯩꯒꯤ ꯄꯨꯀꯣ, ꯑꯂꯩꯕꯁꯦ ꯄꯥꯝꯗꯦ, ꯑꯍꯨꯝ ꯈꯛꯇꯪ ꯂꯩꯔꯝꯃꯦ, ꯗꯤꯖꯥꯏꯟꯁꯦ ꯄꯥꯝꯗꯕ ꯍꯥꯏꯇꯥꯔꯦ꯫ ꯑꯗꯣ ꯍꯧꯖꯤꯛ ꯂꯥꯛꯏꯌꯦ ꯑꯩ ꯀꯦꯛ ꯑꯅꯧꯕ ꯄꯨꯔꯒ꯫ ꯑꯗꯨ ꯂꯥꯛꯄꯗꯣ ꯉꯥꯏꯕ ꯑꯣꯏꯅ ꯍꯧꯖꯤꯛ ꯊꯪꯅꯕ ꯗꯨꯀꯥꯟ ꯑꯃ ꯂꯩꯔꯝꯃꯦ, ꯑꯗꯨꯒꯒꯤ ꯑꯩꯒ ꯁꯨꯔꯖꯀ ꯃꯣꯃꯣ ꯆꯥꯃꯤꯟꯅꯕꯒꯤ ꯉꯥꯏꯔꯤꯕꯀꯣ꯫ ꯃꯣꯃꯣ ꯉꯥꯏꯕ ꯑꯣꯏꯅ ꯉꯥꯏꯔꯤꯉꯩ ꯁꯔꯛꯇꯨꯒ ꯀꯦꯛꯁꯨ ꯊꯨꯡꯉꯔꯦ꯫ ꯑꯗꯨꯒ ꯊꯨꯡꯉꯔꯤꯉꯩ ꯁꯔꯛꯇ ꯁꯣꯝꯗꯁꯨ ꯃꯣꯃꯣꯁꯨ ꯄꯤꯁꯜꯂꯛꯑꯦ꯫ ꯑꯗꯣ ꯑꯩꯗꯤ ꯃꯣꯃꯣ ꯍꯥꯟꯅ ꯆꯥꯊꯣꯛꯑꯒꯦ ꯍꯥꯏꯅ ꯃꯣꯃꯣ ꯆꯥꯊꯣꯛꯑꯦ꯫ ꯑꯗꯣ ꯍꯧꯖꯤꯛ ꯃꯣꯃꯣ ꯆꯥꯕ ꯂꯣꯏꯔꯕꯅꯤꯅ ꯀꯦꯛ ꯌꯦꯡꯕ ꯑꯃꯨꯛ ꯆꯪꯉꯁꯤ꯫ ऑर्डर किया हुआ है? हाँ, किया हुआ है। और ये वाला? ये वाला ऑर्डर नहीं, वो उसमें से मिल जाएगा। नाम लिख के आया है ना बच्चे से। और बच्चा का है शायद ये। वो का बच्चा का? मणिपुरी का है क्या? हाँ, मणिपुरी। का का? मणिपुरी हो गया। ओ। ये जो पीस है ना, ये देखो, ये ब्लैक फॉरेस्ट का पीस है। हाँ, वही, हाँ। सेम ही तो है। ꯁꯤ ꯑꯣꯏꯅ ꯂꯧꯔꯒꯦ, ꯑꯗꯣ ꯃꯃꯤꯡ ꯏꯍꯜꯂꯒ꯫ ꯑꯗꯨꯒ ꯃꯌꯥꯝ, ꯗꯨꯀꯥꯟ ꯐꯝꯃꯤꯕ ꯅꯨꯄꯥꯁꯤꯁꯨ ꯌꯥꯝꯅ ꯐꯩ ꯍꯥꯏꯇꯥꯔꯦ, ꯌꯥꯝꯅ ꯐ꯭ꯔꯤ ꯑꯣꯏꯕꯀꯣ꯫ ꯍꯥꯏꯗꯤ ꯑꯩꯅ ꯅꯨꯡꯗꯥꯡꯗ ꯂꯧꯅꯤ, ꯁꯔꯄ꯭ꯔꯥꯏꯁ ꯇꯧꯅꯤ ꯍꯥꯏꯕꯗ ꯃꯥꯅ ꯀꯅꯥꯒꯤꯅꯣ ꯍꯪꯉꯤꯕ꯫ ꯑꯌꯨꯛꯇ ꯑꯣꯏꯗꯤ ꯅꯪꯅ ꯄꯥꯝꯕ ꯗꯤꯖꯥꯏꯟꯗꯣ ꯑꯗꯨꯝ ꯐꯪꯒꯗꯕꯅꯤ ꯈꯣꯠꯀꯗꯕꯅꯤ ꯍꯥꯏꯕꯗ ꯁꯨꯝ ꯋꯥꯔꯤ ꯋꯥꯔꯤꯗꯒꯤ ꯑꯩꯅ ꯍꯥꯏꯔꯦ, ꯑꯣ, ꯁꯨꯃꯥꯏ ꯁꯨꯃꯥꯏꯅ ꯇꯧꯅ ꯃꯥꯒꯤꯅꯤ, ꯁꯔꯄ꯭ꯔꯥꯏꯁ ꯇꯧꯗꯣꯏꯅꯤ ꯈꯣꯠꯇꯣꯏꯅꯤ ꯍꯥꯏꯕꯗꯨꯗ ꯃꯥꯁꯨ ꯈꯪꯉꯦꯕꯀꯣ, ꯃꯣꯏ ꯂꯩꯀꯥꯏꯒꯤ ꯑꯣꯏꯕꯅꯤꯅ ꯁꯨꯝ ꯃꯁꯛ ꯈꯪꯅꯩꯌꯦꯕꯀꯣ꯫ ꯁꯨꯝ ꯐꯥꯒꯤ ꯖꯣꯒꯥꯏ ꯇꯧꯅꯔꯒ ꯁꯨꯝ ꯋꯥꯔꯤ ꯁꯥꯟꯅꯔꯛꯑꯦ ꯃꯌꯥꯝꯀꯣ꯫ ꯑꯗꯩꯗꯤ ꯑꯩ ꯑꯦꯛꯆꯨꯋꯦꯂꯤ ꯑꯩꯅꯦ, ꯑꯩꯈꯣꯏ ꯁꯥꯏꯗ ꯈꯪꯍꯟꯗꯦꯕꯒꯤ ꯑꯩ ꯁꯤꯒ ꯂꯥꯛꯑꯦꯅ ꯑꯩ ꯐꯣꯟꯒꯁꯦ ꯅꯦꯠ ꯑꯣꯐ ꯇꯧꯁꯜꯂꯒ ꯂꯥꯛꯄꯅꯦ, ꯃꯥꯏ ꯐꯣꯟꯁꯨ ꯆꯪꯗꯅꯕ ꯍꯥꯏꯅ꯫ ꯑꯩ ꯁꯤꯒ ꯆꯠꯂꯦ ꯍꯥꯏꯗꯤ ꯃꯥ ꯈꯪꯈ꯭ꯔꯅꯦꯕ, ꯈꯪꯕ꯭ꯔꯥ? ꯑꯗꯨꯅ ꯀꯦꯛ ꯂꯧꯔꯦ, ꯑꯗꯨꯒ ꯍꯜꯂꯛꯑꯦ꯫ ꯑꯗꯨꯒ ꯂꯝꯕꯤꯗ ꯍꯜꯂꯛꯄ ꯁꯔꯛꯁꯤꯒꯁꯨ ꯀꯟꯅ ꯐꯣꯟ ꯇꯧꯁꯜꯂꯛꯑꯦ ꯃꯥꯁꯦ, ꯈꯪꯕ꯭ꯔꯥ? ꯑꯩꯁꯦ ꯀꯃꯥꯏꯅ ꯊꯥꯡꯒꯠꯂꯒ ꯋꯥ ꯉꯥꯡꯗꯣꯏꯅꯣ ꯈꯪꯗ꯭ꯔꯦꯕ꯫ ꯑꯁ, ꯌꯥꯝ ꯑꯋꯥꯕꯤꯅꯤ ꯃꯌꯥꯝ, ꯃꯤꯠꯌꯦꯡꯁꯦ꯫ ꯆꯠꯂꯤꯕ? ꯊꯥꯡꯒꯠꯂꯨꯔꯗꯤ ꯈꯪꯈ꯭ꯔꯅꯤꯅ꯫ ꯀꯥꯏ ꯆꯠꯂꯤꯕ ꯍꯪꯉꯛꯑꯅꯤ꯫ ꯆꯤꯡꯁꯤꯅ ꯀꯩꯅꯣ ꯍꯥꯏꯗꯣꯏꯕ? ꯀꯥꯏꯔꯝꯕ꯭ꯔꯥ ꯈꯪꯗꯦꯕꯣ꯫ ꯀꯔꯤꯝꯕꯨꯗꯤ ꯇꯧꯔꯝꯗ꯭ꯔꯦ꯫ ꯐ꯭ꯔꯤꯖꯇ ꯊꯝꯃꯒꯦ꯫ ꯍꯣꯔꯦꯟ ꯄꯨꯡ 12 ꯇꯥꯕ ꯉꯥꯏꯔꯒꯦ꯫ ꯎꯄꯥꯏ ꯂꯩꯇꯕꯩ ꯄꯨꯔꯛꯑꯕꯅꯦ꯫ ꯑꯗꯨꯁꯨ ꯌꯦꯡꯉꯨ, ꯀꯅꯥꯅꯣ ꯂꯥꯛꯑꯝꯃꯤꯗꯣ꯫ ꯑꯦ, ꯄꯤꯖ ꯄꯤꯊꯛ ꯂꯥꯛꯏꯅꯦ ꯑꯩꯅꯦ ꯑꯗꯣ꯫ ꯅꯪ ꯆꯥꯛ ꯊꯣꯡꯗ꯭ꯔꯕꯣ? ꯀꯩꯒꯤ? ꯀꯅꯥ ꯇꯧꯍꯧꯔꯒꯦ? ꯀꯅꯥ ꯇꯧꯍꯧꯔꯒꯦ? ꯆꯝꯄꯥꯒ ꯑꯗꯩ ꯀꯩꯅꯣꯒ, ꯍꯦꯃꯣꯂꯣꯇꯥꯒꯅ꯫ ꯐꯤ ꯑꯍꯣꯡꯕ ꯌꯣꯜꯂꯛꯑꯦ ꯌꯥꯏ꯫ ꯂꯩꯔꯕꯅꯤꯅ ꯑꯍꯣꯡ ꯑꯆꯥꯎ ꯈꯔ ꯂꯧꯍꯧꯒꯦ꯫ ꯌꯥꯎꯔꯗꯤ ꯅꯠꯇ꯭ꯔꯥ ꯃꯌꯥꯝ? ꯌꯦꯁ꯫ 200 ꯇꯦꯀꯥꯅꯤꯍꯦ ꯁꯤꯗꯤ, 100 ꯇꯦꯀꯥ ꯅꯠꯇꯦ꯫ ꯑꯦ, ꯁꯤ ꯀꯥꯏ? ꯑꯩꯗꯤ ꯑꯆꯧꯕ ꯇ꯭ꯔꯥꯛ ꯑꯣꯏ ꯃꯥꯜꯂꯦꯅ ꯈꯜꯂꯤꯅꯦ꯫ ꯇꯨꯛ ꯇꯨꯛꯀꯤ ꯑꯣꯏ ꯂꯩꯔꯝꯃꯦ꯫ ꯑꯗꯨꯅꯅꯦ ꯑꯩ ꯉꯁꯥꯏ ꯎꯗꯦ ꯍꯥꯏꯗꯣ꯫ ꯅꯣꯏꯅ ꯂꯥꯛꯄꯗ ꯎꯔꯛꯄ꯭ꯔꯥ ꯍꯥꯏꯅ? ꯃꯣꯏ ꯍꯥꯏꯃꯤ, ꯇ꯭ꯔꯥꯛ ꯑꯆꯧꯕ ꯑꯉꯥꯡꯕꯗꯣ ꯎꯔꯛꯄ꯭ꯔꯥ ꯍꯥꯏ꯫ ꯑꯩꯅ ꯍꯥꯏ ꯎꯔꯛꯇꯦ ꯍꯥꯏꯅ ꯈꯪꯕ꯭ꯔꯥ? ꯁꯨꯇꯤ ꯅꯠꯇꯦ꯫ ꯁꯨꯇꯤꯒꯤ ꯅꯠꯇꯦ꯫ ꯑꯩꯈꯣꯏꯒꯤ ꯀꯩꯅꯣꯗꯣ, ꯑꯌꯥꯟꯕꯤꯗꯨꯅꯤ꯫ ꯑꯗꯣ ꯃꯌꯥꯝ ꯑꯌꯥꯟꯕꯤ ꯑꯣꯏꯔꯁꯨ ꯑꯩꯈꯣꯏ ꯏꯪꯊꯝꯊꯥꯗꯗꯤ ꯍꯤꯞꯄ ꯌꯥꯏꯌꯦꯅꯅꯦ ꯂꯧꯍꯧꯔꯦꯕ ꯑꯩꯈꯣꯏꯒꯤꯁꯨ꯫ ꯑꯗꯣ ꯇꯥꯇꯣꯟ ꯅꯣꯏꯒꯤꯅ ꯐꯛ ꯂꯧꯍꯧꯔꯦ꯫ ꯃꯌꯥꯝ ꯂꯧꯅꯍꯧꯔꯦ ꯑꯩꯈꯣꯏ ꯂꯩꯀꯥꯏꯒꯤ꯫ ꯃꯌꯥꯝ ꯆꯥꯛ ꯅꯨꯡ ꯆꯥꯅ ꯂꯣꯏꯔꯦ꯫ ꯑꯗꯣ ꯑꯩꯈꯣꯏ ꯍꯧꯖꯤꯛ ꯑꯃꯨꯛ ꯗꯦꯜꯂꯤꯒꯤꯗꯤ ꯐꯝꯕꯅꯤꯅ ꯗꯨꯀꯥꯟꯁꯦ ꯆꯥꯛ ꯇꯣꯛꯄꯒ ꯗꯦꯜꯂꯤꯒꯤꯁꯨ ꯃꯣꯏ ꯑꯗꯨꯝ ꯍꯥꯏꯗꯤ ꯁꯣꯏꯕ ꯈꯣꯠꯄꯁꯤꯗ ꯑꯗꯨꯝ ꯃꯇꯝ ꯃꯥꯡꯍꯜꯂꯦ꯫ ꯎꯄꯥꯏ ꯂꯩꯇꯦ꯫ ꯑꯗꯣ ꯁꯤ ꯑꯩꯅ ꯀꯣꯕꯤꯁꯦ ꯂꯩꯔꯝꯗꯅ ꯗꯨꯀꯥꯟ ꯆꯠꯂꯒ ꯀꯣꯕꯤ ꯂꯧꯔꯦ꯫ ꯑꯗꯣ ꯍꯧꯖꯤꯛꯁꯨ ꯆꯥꯝ ꯈꯣꯠꯇꯅ ꯂꯣꯏꯔꯦ ꯃꯃꯥꯅ꯫ ꯑꯗꯣ ꯍꯧꯖꯤꯛ ꯆꯥꯝꯒꯦ ꯇꯧꯔꯤꯅꯤ ꯃꯌꯥꯝ꯫ ꯍꯧꯖꯤꯛꯇꯤ ꯆꯥꯝꯃꯅꯤ꯫ ꯑꯗꯨꯅꯤ ꯃꯌꯥꯝ ꯌꯦꯡꯃꯤꯟꯅꯔꯁꯤ ꯃꯈꯥ ꯇꯥꯕ ꯚꯤꯗꯤꯑꯣ ꯁꯨꯝ꯫ ꯑꯗꯣ ꯃꯌꯥꯝ ꯗꯣꯆꯥꯁꯨ ꯂꯥꯛꯑꯝꯕꯗꯣ ꯃꯣꯏꯁꯨ ꯄꯤꯖ ꯄꯤꯊꯛꯀꯤ ꯂꯥꯛꯄꯅꯦꯕ꯫ ꯑꯗꯣ ꯍꯧꯖꯤꯛ ꯍꯟꯈ꯭ꯔꯦ ꯁꯟꯗꯥꯗ꯫ ꯍꯜꯂꯣ ꯃꯌꯥꯝ, ꯃꯌꯥꯝ ꯑꯩ ꯍꯧꯖꯤꯛ ꯆꯥꯛ ꯇꯣꯛꯅ ꯈꯣꯠꯇꯅ ꯂꯣꯏꯔꯦꯕꯀꯣ꯫ ꯑꯗꯣ ꯆꯥꯛ ꯇꯣꯛꯄꯕꯨꯗꯤ ꯀꯨꯏꯔꯦ, ꯑꯩꯈꯣꯏꯗꯤ ꯆꯥꯛ ꯉꯟ ꯉꯟꯅ ꯆꯥꯕꯅꯤꯅ, ꯄꯨꯡ 7ꯀꯤꯗꯣ ꯑꯩꯈꯣꯏ ꯆꯥꯛ ꯇꯣꯛꯑꯦꯕꯀꯣ꯫ ꯇꯣꯛꯄꯗꯩ ꯉꯁꯥꯏꯗꯒꯤ ꯀꯩ ꯇꯧꯗꯣꯏꯅꯣ ꯍꯥꯏꯅ ꯉꯁꯥꯏ ꯀꯣꯏꯆꯠ ꯆꯠꯇꯅ ꯀꯣꯏꯅ ꯈꯣꯠꯇꯅ ꯉꯥꯏꯍꯥꯛ ꯗꯣꯆꯥ ꯕꯦꯝꯁꯅꯥ ꯍꯣꯏꯗ ꯑꯃꯨꯛ ꯐꯝꯅ ꯈꯣꯠꯇꯅ ꯇꯧꯔꯒ ꯂꯩꯔꯦ꯫ ꯑꯗꯨꯒ ꯍꯧꯖꯤꯛ ꯑꯩꯁꯦ ꯄꯨꯡ 12 ꯇꯥꯕ ꯉꯥꯏꯗꯣꯏꯁꯦ ꯌꯥꯝ ꯋꯥꯗꯣꯔꯤ꯫ ꯑꯗꯣ ꯃꯥꯏꯗꯃꯛꯇꯗꯤ ꯉꯁꯤꯁꯦ ꯉꯥꯏꯕꯤꯔꯒꯦꯕꯀꯣ꯫ ꯑꯗꯣ ꯅꯍꯥꯟꯉꯩꯗꯤ ꯑꯗꯨꯝ ꯑꯩ ꯄꯨꯡ 12, ꯑꯗꯨꯝ 12 ꯄꯨꯡ 1ꯒ ꯇꯥꯏꯌꯦꯕꯀꯣ ꯇꯨꯝꯕ ꯃꯇꯝꯗ ꯃꯣꯕꯥꯏꯜ ꯑꯣꯠꯄꯗ꯫ ꯑꯗꯣ ꯍꯟꯗꯛꯇꯤ ꯈꯔ ꯍꯥꯏꯗꯤ ꯄꯣꯊꯥꯕꯒꯤ ꯃꯇꯝ ꯁꯪꯗꯕꯗꯣ, ꯑꯌꯨꯛ ꯅꯨꯡꯊꯤꯟꯗ ꯄꯣꯊꯥꯕꯒꯤ ꯃꯇꯝ ꯁꯪꯗꯕꯗꯨꯅꯅꯦ, ꯍꯦꯛꯇ ꯄꯨꯡ 10:30 ꯇꯥꯔꯛꯄ ꯃꯇꯝꯗ ꯍꯦꯛꯇ ꯇꯨꯝꯅꯤꯡꯕꯅ ꯍꯥꯜꯂꯦꯕ꯫ ꯌꯥꯝ ꯇꯨꯝꯃꯦꯕ ꯍꯧꯖꯤꯛꯁꯦ, ꯈꯪꯕ꯭ꯔꯥ? ꯇꯨꯝꯊꯕꯅ ꯍꯥꯜꯂꯤ, ꯃꯣꯕꯥꯏꯜ ꯑꯣꯜꯍꯧꯗꯦꯕ꯫ ꯑꯗꯨꯗꯨꯅ ꯉꯁꯤꯁꯦ ꯀꯃꯥꯏꯅ ꯇꯧꯗꯣꯏꯕ ꯈꯪꯗꯦ꯫ ꯈꯔ ꯈꯔꯗꯤ ꯇꯨꯝꯅꯤꯡ ꯇꯨꯝꯅꯤꯡꯗꯤ ꯇꯧꯔꯛꯑꯦ꯫ ꯄꯨꯡ 9:30 ꯇꯥꯔꯛꯑꯦꯕ꯫ ꯑꯗꯣ ꯉꯁꯤꯗꯤ ꯉꯥꯏꯔꯒꯦ꯫ ꯀꯃꯥꯏꯅ ꯇꯧꯅ ꯉꯥꯏꯗꯣꯏꯅꯣ ꯑꯗꯨꯗꯤ ꯈꯪꯗꯦ꯫ ꯑꯗꯣ ꯇꯨꯝꯅꯤꯡꯗꯅꯕꯅꯦ ꯑꯩꯅꯦ ꯈꯔ ꯃꯥꯏ ꯃꯤꯠꯀꯁꯦ ꯇꯥꯊꯣꯛꯑꯒ ꯍꯣꯔꯦꯟ ꯃꯉꯣꯟꯗ ꯈꯤꯇꯪ, ꯃꯥꯁꯦ ꯍꯥꯏꯗꯤ ꯇꯥꯇꯣꯟꯁꯦ ꯀꯦꯕ ꯌꯥꯝꯅ ꯄꯥꯝꯖꯩꯌꯦꯕꯀꯣ꯫ ꯑꯩꯅ ꯀꯦꯕꯁꯦ ꯃꯉꯣꯟꯗ ꯌꯥꯝ ꯄꯥꯝꯖꯕ ꯍꯥꯏꯇꯥꯔꯦ, ꯍꯥꯏꯗꯤ ꯅꯨꯄꯤꯗ ꯀꯦꯅ ꯈꯣꯠꯅ ꯇꯧꯕꯁꯦ ꯌꯥꯝ ꯄꯥꯝꯖꯕ꯫ ꯑꯗꯨꯅꯅꯦ ꯑꯩꯅꯦ ꯍꯧꯖꯤꯛ ꯃꯃꯥꯏ ꯃꯃꯤꯠꯁꯦ ꯇꯥꯊꯣꯛꯑꯒꯅꯦ ꯐꯖꯅ ꯀꯦꯔꯒꯦ, ꯑꯗꯨꯒ ꯐꯖꯕ ꯐꯨꯔꯤꯠ ꯑꯃ ꯂꯤꯠꯂꯒꯦ ꯏꯪꯊꯝꯊꯥꯁꯤꯒꯕꯨ꯫ ꯈꯪꯗꯦ ꯀꯃꯥꯏꯅ ꯇꯧꯗꯣꯏꯕ꯫ ꯑꯗꯨꯑꯣꯏꯁꯨ ꯀꯦꯅ ꯈꯣꯠꯅ ꯈꯔ ꯇꯨꯝꯅꯤꯡꯗꯅꯕ ꯃꯇꯝꯗꯣ ꯇꯥꯏꯝ ꯄꯥꯁ ꯑꯣꯏꯍꯜꯂꯒꯦꯕ꯫ ꯑꯗꯣ ꯄꯨꯡ 12 ꯇꯥꯕ ꯉꯥꯏꯔꯒꯦ꯫ ꯑꯗꯨꯒ ꯃꯥ ꯃꯔꯛꯇ ꯀꯩꯒꯨꯝꯕ ꯍꯧꯖꯤꯛ ꯐꯣꯟ ꯇꯧꯔꯛꯄ ꯇꯥꯔꯒꯗꯤ ꯑꯩ ꯍꯥꯏꯖꯤꯟꯅꯗꯣꯏꯅꯦꯕ ꯀꯤ ꯑꯩ ꯇꯨꯝꯅꯤꯡꯉꯦ, ꯑꯩ ꯗꯦꯜꯂꯤꯒꯤꯁꯨ ꯃꯉꯣꯟꯗ ꯑꯩ ꯇꯨꯝꯅꯤꯡꯉꯦ ꯍꯥꯏꯅ ꯍꯥꯏꯔꯒ ꯅꯦꯠ ꯑꯣꯐ ꯇꯧꯔꯒ ꯑꯗꯨꯝ ꯇꯨꯝꯃꯦꯕꯀꯣ꯫ ꯑꯗꯨꯗꯨꯅ ꯑꯩ ꯃꯉꯣꯟꯗ ꯍꯧꯖꯤꯛ ꯇꯨꯝꯅꯤꯡꯉꯦ ꯍꯥꯏꯅ ꯍꯥꯏꯖꯟꯅꯔꯒ ꯅꯦꯠꯁꯦ ꯑꯣꯐ ꯇꯧꯁꯜꯂꯒ ꯇꯨꯝꯈꯤꯗꯣꯏꯅꯦꯕ꯫ ꯑꯗꯨꯒ ꯍꯣꯔꯦꯟ ꯄꯨꯡ 12 ꯇꯥꯔꯝꯗꯥꯏꯁꯦ ꯑꯩ ꯃꯉꯣꯟꯗ ꯚꯤꯗꯤꯑꯣ ꯀꯣꯂꯤꯡ ꯇꯧꯁꯟꯗꯣꯏꯅꯦꯕ꯫ ꯑꯗꯨꯒ ꯁꯔꯄ꯭ꯔꯥꯏꯁ ꯇꯧꯗꯣꯏꯅꯦ꯫ ꯑꯗꯨꯒ ꯃꯌꯥꯝ ꯌꯦꯡꯁꯦ ꯃꯥꯒꯤ ꯔꯤꯌꯦꯛꯁꯟꯁꯦ꯫ ꯑꯗꯣ ꯑꯩꯒ ꯃꯥꯒ ꯔꯤꯂꯦꯁꯟ ꯂꯩꯔꯛꯄꯗꯒꯤꯗꯤ ꯑꯩ ꯁꯨꯃꯥꯏꯅ ꯃꯉꯣꯟꯗ ꯑꯃꯨꯛ ꯁꯔꯄ꯭ꯔꯥꯏꯁ ꯇꯧꯗꯦ, ꯉꯝꯁꯨ ꯉꯝꯖꯗꯦꯕꯀꯣ ꯑꯗꯨ ꯃꯇꯝꯗꯨꯒꯗꯤ꯫ ꯑꯗꯨꯒ ꯑꯗꯨꯅꯤ ꯃꯌꯥꯝ, ꯑꯩꯒꯤꯗꯃꯛꯁꯨ ꯃꯥꯅ ꯇꯧꯕꯤꯔꯛꯑꯦ, ꯑꯗꯨꯒ ꯃꯥꯒꯤ ꯃꯇꯝꯗꯁꯨ ꯑꯩꯅ ꯇꯧꯕꯤꯕ ꯍꯥꯏꯁꯦ ꯃꯁꯥꯅ ꯇꯥꯕꯅꯦꯕꯀꯣ꯫ ꯑꯗꯣ ꯑꯗꯨꯒꯤꯅꯦꯕ꯫ ꯑꯗꯣ ꯀꯩ ꯅꯠꯇꯦꯗ, ꯑꯗꯨꯝ ꯁꯔꯄ꯭ꯔꯥꯏꯁꯅꯤ꯫ ꯃꯥꯅꯗꯤ, ꯃꯥ ꯀꯩꯁꯨ ꯊꯥꯖꯔꯣꯏꯕꯀꯣ ꯑꯩꯅ ꯁꯨꯃꯥꯏꯅ ꯇꯧꯔꯛꯀꯅꯤ ꯍꯥꯏꯕ꯫ ꯀꯩꯅꯣ ꯍꯥꯏꯗꯤ, ꯑꯗꯣ ꯃꯥꯒ ꯑꯩꯒꯁꯨ ꯀꯨꯏꯅ ꯔꯤꯂꯦꯁꯟ ꯂꯩꯔꯛꯄꯁꯤꯗꯅꯦꯀꯣ, ꯉꯁꯤ ꯐꯥꯎꯕꯗ ꯑꯩꯅ ꯃꯉꯣꯟꯗ ꯁꯔꯄ꯭ꯔꯥꯏꯁ ꯍꯥꯏꯕꯁꯦ ꯑꯃꯐꯥꯎ ꯇꯧꯖꯗ꯭ꯔꯤ꯫ ꯑꯗꯣ ꯃꯥꯅꯁꯨ ꯑꯩꯉꯣꯟꯗ ꯇꯧꯔꯛꯇꯦ꯫ ꯑꯗꯣ ꯇꯧꯔꯛꯇ꯭ꯔꯁꯨ ꯃꯥꯗꯤ ꯑꯗꯨꯝ ꯇꯧꯔꯤ꯫ ꯍꯥꯏꯗꯤ ꯇꯧꯔꯛꯇꯦ ꯍꯥꯏꯕꯗꯤ ꯌꯥꯔꯣꯏꯀꯣ, ꯃꯥ ꯃꯆꯥ ꯃꯁꯨꯗ ꯌꯥꯝꯅ ꯇꯧꯔꯤ꯫ ꯑꯩꯒꯤ ꯕꯥꯔꯗꯦꯗꯁꯨ ꯃꯥꯅ ꯁꯔꯄ꯭ꯔꯥꯏꯁ ꯇꯧꯕꯤꯔꯤꯗꯨꯅꯤ ꯃꯌꯥꯝ, ꯇꯥꯇꯣꯟꯅ꯫ ꯑꯗꯨꯅ ꯑꯩꯒꯤ ꯕꯥꯔꯗꯦꯁꯨ ꯑꯍꯥꯟꯕꯅꯦ, ꯑꯩꯒꯤ ꯄꯣꯛꯂꯛꯄꯗꯒꯤ ꯕꯥꯔꯗꯦ ꯑꯃꯐꯥꯎ ꯇꯧꯖꯔꯛꯇꯦ꯫ ꯑꯗꯣ ꯃꯥꯅ ꯑꯩꯉꯣꯟꯗ ꯁꯔꯄ꯭ꯔꯥꯏꯁ ꯇꯧꯔꯒ ꯃꯥꯅ ꯑꯩꯒꯤ ꯊꯃꯣꯏꯗ ꯍꯔꯥꯎꯍꯟꯕ ꯄꯣꯛꯍꯟꯕꯗꯣ, ꯅꯨꯡꯉꯥꯏꯍꯟꯕ ꯄꯣꯛꯍꯟꯕꯗꯣ, ꯍꯥꯏꯗꯤ ꯌꯥꯝ ꯅꯨꯡꯉꯥꯏꯈ꯭ꯔꯦ, ꯌꯥꯝ ꯍꯔꯥꯎꯕ ꯄꯣꯛꯈ꯭ꯔꯦꯕꯀꯣ ꯑꯗꯨ ꯃꯇꯝꯗ꯫ ꯑꯗꯨꯗꯨꯅ ꯑꯩꯁꯨ ꯈꯜꯂꯤꯕꯒꯤ ꯃꯥꯒꯤ ꯕꯥꯔꯗꯦꯁꯤꯗ ꯑꯩꯁꯨ ꯃꯥꯒꯤ ꯍꯔꯥꯎꯅꯕ ꯑꯗꯨ ꯈꯜꯂꯒ ꯑꯩꯅ ꯃꯉꯣꯟꯗ ꯁꯔꯄ꯭ꯔꯥꯏꯁ ꯇꯧꯒꯦ ꯇꯧꯕꯅꯦ꯫ ꯃꯥ ꯊꯥꯗꯤ ꯑꯝꯇ ꯊꯥꯖꯔꯣꯏꯈꯤ꯫ ꯃꯥ ꯀꯔꯤꯝ ꯍꯥꯏꯗꯤ ꯆꯤꯡꯅꯕꯒ ꯀꯔꯤꯝ ꯂꯩꯔꯝꯃꯣꯏ꯫ ꯀꯩꯒꯤꯅꯣ ꯍꯥꯏꯗꯤ ꯑꯩꯅ ꯃꯥꯒꯤ ꯑꯁꯨꯛ ꯀꯨꯏꯕ ꯕꯥꯔꯗꯦꯁꯤꯗ ꯑꯃꯐꯥꯎ ꯑꯩꯅ ꯇꯧꯗꯕꯅꯤꯅꯅꯦꯀꯣ, ꯃꯥ ꯀꯩꯅꯣꯗꯣ ꯑꯛꯇ ꯉꯁꯤ ꯑꯩꯅ ꯇꯧꯊꯣꯔꯛꯄꯁꯤꯗ ꯃꯥ ꯉꯛꯇꯤ ꯉꯛꯇꯣꯏꯅꯦꯀꯣ ꯃꯌꯥꯝ꯫ ꯑꯗꯣ ꯌꯦꯡꯃꯤꯟꯅꯁꯤ ꯃꯥꯒꯤ ꯔꯤꯌꯦꯛꯁꯟꯗꯣ꯫ ꯍꯥꯏ ꯃꯌꯥꯝ, ꯃꯌꯥꯝ, ꯑꯩ ꯌꯥꯝꯅꯗꯤ ꯀꯦꯗ꯭ꯔꯦꯀꯣ꯫ ꯂꯤꯞꯁꯇꯤꯛ ꯈꯔ ꯊꯥꯔꯦ, ꯑꯗꯨꯒ ꯑꯥꯏꯁꯦꯗꯣ ꯈꯤꯇꯪ ꯇꯩꯔꯦ꯫ ꯑꯗꯣ ꯑꯩꯈꯣꯏ ꯏꯃꯨꯡ ꯂꯣꯏꯅ ꯇꯨꯝꯅꯈꯔꯦ꯫ ꯃꯃꯥ ꯇꯨꯝꯗ꯭ꯔꯤ, ꯃꯃꯥ ꯚꯤꯗꯤꯑꯣ ꯀꯟꯅ ꯌꯦꯡꯉ ꯂꯩꯔꯤ, ꯐꯣꯟ ꯌꯦꯡꯉꯒ ꯂꯩꯔꯤ꯫ ꯑꯩꯈꯣꯏ ꯐꯥꯎꯁꯨ ꯇꯨꯝꯈ꯭ꯔꯦ꯫ ꯑꯗꯣ ꯑꯩꯈꯣꯏ ꯇꯥꯆꯧꯁꯨ ꯏꯅꯝꯃꯒꯁꯨ ꯇꯨꯝꯈ꯭ꯔꯦ꯫ ꯐꯣꯟ ꯂꯥꯛꯑꯦ, ꯐꯣꯟ ꯂꯥꯛꯑꯦ꯫ ꯃꯌꯥꯝ, ꯃꯈꯥ ꯇꯥꯕ ꯚꯤꯗꯤꯑꯣ ꯎꯖꯔꯛꯀꯦ꯫ ꯑꯩ ꯇꯨꯝꯃꯦ ꯍꯥꯏꯅ ꯐꯥꯒꯤ ꯇꯧꯁꯟꯗꯣꯏꯅꯤ ꯃꯉꯣꯟꯗ꯫ ꯑꯗꯨꯒ ꯅꯦꯠ ꯑꯣꯐ ꯇꯧꯁꯜꯂꯒꯅꯦ, ꯑꯗꯨꯝ ꯐꯣꯇꯣ ꯚꯤꯗꯤꯑꯣ ꯀꯔꯤ ꯀꯔꯥ ꯏꯗꯤꯠ ꯇꯧꯒꯗꯕꯗꯣ ꯇꯧꯗꯣꯏꯅꯦꯕ꯫ ꯑꯗꯨ ꯃꯌꯥꯝ ꯐꯣꯟ ꯂꯥꯛꯑꯦ, ꯊꯥꯡꯒꯠꯂꯒ ꯑꯩ ꯇꯨꯝꯕ ꯁꯥꯖꯟꯅꯔꯒ ꯇꯨꯝꯃꯦ ꯍꯥꯏꯒꯦ꯫ ꯍꯜꯂꯣ ꯃꯌꯥꯝ, ꯃꯌꯥꯝ ꯄꯨꯡ 12 ꯇꯥꯗꯣꯔꯦ꯫ 11:52 ꯇꯥꯔꯦꯕꯀꯣ꯫ ꯑꯗꯩ ꯍꯧꯖꯤꯛ ꯊꯧꯔꯥꯡ ꯀꯔꯤ ꯀꯔꯥꯡ ꯇꯧꯔꯤꯌꯦ, ꯀꯦꯛ ꯅꯨꯡ ꯄꯨꯊꯣꯛꯇꯅ꯫ ꯑꯗꯣ ꯀꯥꯡꯅ ꯑꯃ ꯀꯥꯡ ꯆꯤꯛ ꯉꯪꯉꯤꯕ꯫ ꯑꯗꯣ ꯃꯌꯥꯝ ꯌꯦꯡꯃꯤꯟꯅꯁꯤ꯫ ꯃꯃꯥꯁꯨ ꯇꯨꯝꯗ꯭ꯔꯤ꯫ ꯑꯗꯣ ꯃꯌꯥꯝ ꯔꯦꯗꯤ ꯑꯣꯏꯔꯦ꯫ 11:55 ꯇꯥꯔꯦ꯫ ꯑꯩ ꯍꯧꯖꯤꯛ ꯃꯉꯣꯟꯗ ꯚꯤꯗꯤꯑꯣ ꯀꯣꯂꯤꯡ ꯇꯧꯗ꯭ꯔꯕꯅꯦ, ꯁ꯭ꯀ꯭ꯔꯤꯟ ꯔꯦꯀꯣꯔꯠ ꯇꯧꯒꯦ ꯃꯥ ꯀꯃꯥꯏꯅ ꯇꯧꯕꯗꯣ꯫ ꯃꯌꯥꯝ ꯚꯤꯗꯤꯑꯣ ꯀꯣꯂꯤꯡ ꯇꯧꯔꯒꯦ꯫ Happy birthday to you. Happy birthday to you. ꯀꯔꯤ? ꯀꯛꯑꯦꯅ? ꯐꯖꯕ꯭ꯔꯥ? ꯐꯖꯕ꯭ꯔꯣ? ꯐꯖꯩ꯫ ꯋꯤꯁ ꯇꯧꯔꯣ꯫ Thank you. ꯋꯤꯁ ꯇꯧꯔꯣ, ꯅꯤꯡꯉꯣ, ꯈꯨꯔꯨꯝꯃꯣ꯫ ꯇꯥꯇꯣꯟ꯫ ꯂꯣꯏꯔꯦ, ꯇꯥꯇꯣꯟ, thank you. ꯈꯨꯔꯨꯝꯃꯣ꯫ ꯈꯨꯔꯨꯝꯃꯦ꯫ ꯀꯩꯅꯣ? ꯂꯥꯏꯗ ꯅꯤꯡꯉꯣ ꯍꯥꯏꯅꯤ ꯅꯪꯒꯤ ꯀꯔꯤ ꯀꯔꯤꯅꯣ? ꯑꯩ ꯅꯤꯡꯕ ꯂꯥꯏ ꯅꯤꯡꯕ ꯍꯥꯏ ꯊꯕꯛ ꯀꯔꯤ ꯀꯔꯤ? ꯅꯣꯛꯅꯤꯡꯈ꯭ꯔꯦ ꯑꯩꯗꯤ꯫ ꯅꯣꯛꯅꯤꯡꯈ꯭ꯔꯕꯣ? ꯆꯥꯛ ꯆꯥꯔꯤ ꯑꯗꯨ꯫ ꯀꯛꯑꯒꯦ? ꯑꯣ, ꯃꯃꯥꯗꯤ? ꯃꯃꯥ ꯂꯩ꯫ ꯀꯩ ꯐꯥꯎꯒꯦ? ꯐꯥꯔꯦ꯫ ꯍꯔꯥꯎꯒꯅꯤꯅ? ꯊꯥꯖꯕ꯭ꯔꯕ? ꯍꯔꯥꯎꯕꯒꯤ ꯍꯥꯔꯦ꯫ ꯊꯥꯖꯕ꯭ꯔꯕ ꯑꯩ ꯁꯨꯃꯥꯏꯅ ꯇꯧꯅꯦꯅ? ꯍꯔꯥꯎꯕꯒꯤ ꯍꯥꯎꯔꯦ꯫ ꯃꯃꯥꯗꯤ? ꯅꯣꯏ ꯃꯥꯗꯤ? ꯂꯩ꯫ ꯅꯪ ꯊꯥꯖꯕ꯭ꯔꯕ? ꯊꯥꯖꯗꯦ꯫ ꯊꯥꯖꯗꯦ? ꯀꯩꯝ ꯍꯥꯏꯕꯤꯔꯛꯇꯦꯅꯦ꯫ ꯐꯥꯎꯔꯤꯅꯦ, ꯐꯥꯎꯔꯤ, ꯊꯥꯖꯗꯦ ꯅꯉꯣꯟꯗ ꯍꯥꯏꯗꯣꯏꯅꯦ꯫ ꯑꯩ ꯊꯥꯖꯗꯦ ꯅꯉꯣꯟꯗ ꯍꯥꯏꯗꯣꯏꯅꯦ꯫ ꯑꯣꯟꯅ ꯇꯩꯅ ꯍꯥꯏꯔꯛꯏ꯫ ꯑꯩ ꯊꯥꯖꯗꯦ ꯅꯉꯣꯟꯗ ꯍꯥꯏꯗꯣꯏꯅꯦ꯫ ꯍꯌꯦꯡꯁꯦ ꯑꯉꯥꯡꯁꯤꯡꯗ ꯌꯦꯟꯕꯤꯔꯗꯤ ꯃꯆꯦꯠ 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 ꯇꯧꯔꯒ ꯕꯤꯁꯣꯖꯤꯠ ꯍꯣꯏ꯫ ꯊꯨꯝ ꯌꯥꯎꯗꯕꯤꯗꯣ, ꯊꯨꯝ ꯌꯥꯎꯕ ꯌꯥꯝ ꯄꯤꯖꯧ, ꯊꯨꯝ ꯌꯥꯎꯕꯗꯣ, ꯊꯨꯝ ꯌꯥꯎꯕꯗꯣ꯫ ꯀꯩ? ꯑꯩ ꯀꯩ ꯈꯪꯉꯤ? ꯅꯪ ꯉꯁꯤ ꯀꯩꯝ ꯇꯧꯗꯦ, ꯅꯪ ꯉꯁꯤ ꯇꯨꯝꯗꯦ, ꯇꯨꯝꯗꯦ꯫ ꯊꯑꯣꯏꯅ ꯀꯦꯔꯤꯃꯤ ꯅꯪꯒꯤꯗꯃꯛꯇ꯫ ꯄꯨꯡ 10:30 ꯇꯥꯔꯦ꯫ ꯑꯗꯨꯅꯦ ꯍꯥꯏꯗꯣ, ꯅꯪꯒꯤ 12 ꯇꯥꯔꯗꯤ ꯑꯩꯁꯦ ꯄꯨꯡ 2 ꯇꯥꯔꯅꯤ꯫ ꯑꯩ ꯉꯁꯤ ꯍꯌꯦꯡ ꯕꯥꯔꯗꯦꯅꯤꯅ ꯍꯋꯥꯏ ꯊꯣꯡꯗꯣꯡ ꯆꯥꯔꯤ꯫ ꯍꯌꯦꯡꯒꯤꯕꯨ ꯍꯋꯥꯏ ꯊꯣꯡꯗꯣꯡ ꯊꯣꯡꯉꯦ꯫ ꯐꯔꯦ, ꯂꯣꯏꯁꯤꯜꯂꯒꯦ ꯑꯗꯨꯑꯣꯏꯗꯤ꯫ ꯁ꯭ꯋꯥꯏꯗ ꯃꯇꯥꯡꯁꯤꯗ ꯑꯁꯤꯒꯤ ꯀꯦꯛ ꯂꯩꯕ ꯅꯨꯄꯥꯗꯨꯅꯅꯦ, ꯊꯥꯡꯁꯤ ꯀꯩꯅꯣ? ꯇꯥꯎꯅꯦ, ꯋꯥꯔꯤ ꯑꯃ ꯂꯤꯕꯤꯒꯦꯅꯦ꯫ ꯀꯔꯤ? ꯋꯥꯔꯤ ꯑꯃ ꯂꯤꯕꯤꯒꯦ꯫ ꯑꯁꯤꯒꯤ ꯀꯦꯛ ꯂꯩꯕ ꯅꯨꯄꯥꯗꯣ, ꯅꯣꯏ ꯌꯨꯝ ꯃꯃꯥꯡꯒꯤ ꯀꯦꯛꯇꯨꯒꯤꯅꯦꯕ, ꯕꯣꯔꯤꯁꯇꯣ꯫ ꯑꯗꯨ ꯃꯥꯅ ꯍꯥꯏꯕ, "ꯀꯅꯥꯏ ꯕꯥꯔꯗꯦꯅꯣ?" ꯍꯥꯏꯅ꯫ ꯑꯗꯣ ꯍꯪꯉꯛꯄꯗꯨꯗ ꯑꯩꯅ ꯍꯥꯏꯕ, "ꯅꯪꯒꯤꯅꯤ" ꯍꯥꯏꯅ, "ꯅꯪ ꯈꯪꯕ꯭ꯔꯥ ꯈꯣꯠꯄ꯭ꯔꯥ?" ꯍꯥꯏꯅ ꯍꯪꯉꯤꯕ꯫ ꯑꯗꯣ ꯃꯥ ꯍꯥꯏꯕ, "ꯈꯪꯉꯤꯅꯦ꯫" ꯅꯪ, ꯃꯥꯅ ꯍꯥꯏꯕ, ꯑꯩ ꯋꯥꯔꯤꯁꯦ ꯇꯥꯏꯔꯥ ꯇꯥꯗ꯭ꯔꯤꯔꯥ? ꯇꯥꯏꯅꯦ, ꯇꯥꯏꯅꯦ, ꯇꯥꯏꯅꯦ꯫ ꯑꯗꯣ ꯃꯥꯅ ꯍꯥꯏꯕ, "ꯅꯪꯁꯦ ꯑꯩꯒꯤ ꯀꯩ ꯊꯣꯛꯀꯦ?" ꯑꯩꯅ ꯍꯥꯏꯕ, "ꯑꯩ ꯃꯥꯏ ꯃꯆꯟꯅꯨꯄꯤ ꯊꯣꯛꯑꯦꯅ" ꯍꯥꯏꯕꯀꯣ꯫ ꯑꯗꯩꯗꯤ ꯂꯥꯁꯇ ꯀꯦꯛꯁꯦ ꯑꯩꯅ ꯗꯤꯖꯥꯏꯟ ꯄꯤꯕꯗꯣ ꯑꯗꯨ ꯇꯧꯒꯦ ꯇꯧꯕꯅꯦꯕ, ꯑꯗꯣ ꯑꯣꯏꯔꯛꯇ꯭ꯔꯦ꯫ ꯑꯗꯣ ꯑꯂꯩꯕꯗꯣ ꯄꯨꯔ ꯂꯥꯛꯏꯅꯦꯕ, ꯑꯅꯧꯕ ꯂꯥꯛꯄ꯫ ꯑꯗꯩꯗꯤ ꯃꯥꯅꯅꯦ, "ꯃꯃꯤꯡ ꯍꯥꯏꯔꯣ, ꯃꯃꯤꯡ ꯀꯔꯤ ꯏꯗꯣꯏꯅꯣ?" ꯑꯩꯅ ꯁꯤꯗꯩꯁꯤꯗ ꯂꯚ ꯇꯥꯇꯣꯟ ꯍꯥꯏꯅ ꯏꯗ꯭ꯔꯅꯦꯀꯣ꯫ ꯑꯗꯣ ꯇꯥꯇꯣꯟ ꯍꯥꯏꯅ ꯏꯕꯗꯣ, ꯇꯥꯇꯣꯟ ꯍꯥꯏꯅ ꯏꯔꯒ ꯁꯤꯗꯩꯁꯤꯗ ꯑꯩꯅ "ꯂꯚ, ꯂꯚ ꯌꯨ" ꯍꯥꯏꯅ ꯍꯥꯏꯕꯗꯨꯒꯅꯦ ꯃꯥ ꯒ꯭ꯌꯥꯟ ꯇꯥꯈ꯭ꯔꯦ, ꯈꯪꯉꯕ? ꯑꯣ, ꯃꯥ ꯍꯥꯏꯕ, "ꯒ꯭ꯌꯥꯟ ꯇꯥꯔꯦ ꯅꯪꯒꯤꯁꯦ, ꯑꯩꯁꯨ ꯈꯪꯉꯤ ꯉꯁꯥꯏꯗꯒꯤ ꯅꯪ ꯑꯁꯤꯒꯤ ꯑꯣꯏꯔꯝꯒꯅꯤ" ꯍꯥꯏꯅ꯫ ꯑꯗ ꯑꯩꯅ ꯍꯥꯏꯕ, "ꯃꯥꯒꯤ ꯕꯥꯔꯗꯦꯅꯤ, ꯁꯔꯄ꯭ꯔꯥꯏꯁ ꯇꯧꯗꯣꯏꯅꯤ ꯑꯍꯤꯡꯗ"꯫ ꯑꯗꯣ ꯑꯩꯅ ꯍꯥꯏꯕ, "ꯁꯟꯗꯥꯗ ꯂꯧꯕ ꯂꯥꯛꯀꯦ"꯫ ꯃꯥ ꯍꯥꯏꯕ, "ꯐꯪꯉꯣꯏ" ꯍꯥꯏ, "ꯑꯣꯔꯗꯔ ꯇꯧꯔꯒ ꯅꯪ ꯍꯧꯖꯤꯛ ꯄꯨꯈꯤ ꯇꯥꯔꯅꯤ" ꯍꯥꯏ꯫ ꯑꯗꯣ ꯃꯥ ꯍꯥꯏꯕ, ꯑꯣ, ꯃꯥ ꯍꯥꯏꯕ ꯂꯥꯁꯇ ꯈꯪꯉꯤ ꯃꯥ ꯍꯥꯏꯕ꯫ ꯐꯔꯦ, ꯇꯥꯁꯟꯅꯗ꯭ꯔꯗꯤ ꯊꯝꯃꯦ꯫ ꯑꯩ ꯈꯪꯗꯕ ꯀꯩꯒꯤ? ꯐꯔꯦ, ꯕꯥꯏ, ꯒꯨꯗ ꯅꯥꯏꯠ꯫ ꯇꯥꯏ꯫ ꯑꯣ, ꯊꯝꯃꯒꯦ꯫ ꯅꯪ ꯑꯩꯒꯤ ꯋꯥꯔꯤ ꯇꯥꯁꯟꯅꯗ꯭ꯔꯦ, ꯊꯝꯃꯦ꯫ ꯅꯪ ꯊꯣꯛꯇꯧꯔꯦ, ꯅꯪ ꯆꯦꯟꯕꯗꯤ ꯅꯪ ꯊꯣꯛꯇꯧꯔꯦ꯫ ꯇꯥꯔꯦ ꯍꯥꯏꯔꯣ꯫ ꯑꯗꯩ ꯌꯦꯡꯉꯨ ꯇꯨ꯫ ꯑꯩ ꯌꯥꯝ ꯁꯥꯎꯅꯤꯡꯗꯣꯔꯤ ꯑꯁꯦꯡꯕꯀꯣ꯫ ꯐꯔꯦ꯫ ꯒꯨꯗ ꯅꯥꯏꯠ꯫ ꯇꯨꯝꯃꯨꯔꯒꯦ꯫ ꯅꯪꯒꯤ ꯚꯤꯗꯤꯑꯣ, ꯇꯨꯝꯃꯤꯅꯣ, ꯑꯩ ꯂꯣꯏꯔꯦ꯫ ꯅꯪꯒꯤ ꯚꯤꯗꯤꯑꯣ ꯀꯣꯜꯗꯣ ꯌꯥꯝꯅ ꯆꯞꯄꯦ꯫ ꯊꯝꯃꯣ꯫ ꯑꯩ ꯂꯣꯏꯔꯦꯕ꯫ ꯃꯤꯅꯤꯠ 2 ꯃꯇꯨꯡ ꯇꯧꯔꯣ꯫ ꯍꯣꯏ, ꯊꯝꯃꯣ, ꯊꯝꯃꯣ꯫ ꯑꯩ ꯇꯧꯔꯛꯀꯦ, ꯅꯪ ꯇꯨꯝꯃꯣ꯫ ꯑꯗꯨ ꯌꯥꯝ ꯊꯝꯍꯟꯈ꯭ꯔꯦꯕꯀꯣ꯫ ꯑꯗꯣ ꯃꯥꯏ ꯂꯥꯏꯐꯇ ꯑꯍꯥꯟꯕꯅꯦ ꯍꯥꯏ, ꯃꯥꯏ ꯅꯨꯄꯤꯅ ꯍꯥꯏꯗꯤ ꯁꯨꯃꯥꯏꯅ ꯐꯣꯟ ꯚꯤꯗꯤꯑꯣ ꯀꯣꯂꯤꯡꯗꯒ ꯁꯔꯄ꯭ꯔꯥꯏꯁꯀ ꯇꯧꯕꯗꯣ ꯃꯥ ꯌꯥꯝ ꯍꯔꯥꯎꯈꯔꯦ꯫ ꯑꯗꯨꯒ ꯍꯌꯦꯡ ꯀꯦꯛꯁꯤꯡꯁꯦ ꯑꯉꯥꯡꯁꯤꯡꯗ ꯅꯣꯡꯉꯥꯜꯂꯒ ꯑꯩꯈꯣꯏ ꯁ꯭ꯋꯥꯏꯒꯤ ꯑꯉꯥꯡꯁꯤꯡꯗ ꯄꯤꯖꯕꯤꯔꯅꯤ꯫ ꯑꯗꯨꯅꯦ ꯃꯌꯥꯝ꯫ ꯑꯗꯣ ꯃꯥꯅ ꯑꯥꯗ ꯂꯩꯕꯅꯤꯅ ꯕꯥꯔꯗꯦꯒꯤ ꯀꯦꯛ ꯀꯛꯄ ꯈꯣꯠꯄꯗꯣ ꯑꯗꯨꯗꯤ ꯇꯧꯗ꯭ꯔꯦ꯫ ꯃꯥꯏ ꯗ꯭ꯌꯨꯇꯤꯅ ꯊꯕꯛ ꯆꯤꯟꯕꯅꯤꯅ ꯃꯥ ꯀꯨꯏꯕ ꯀꯨꯏꯗ꯭ꯔꯤ ꯃꯥ ꯗ꯭ꯌꯨꯇꯤ ꯍꯜꯂꯛꯄꯗꯣ꯫ ꯑꯗꯨꯗꯨꯅ ꯑꯗꯣ ꯃꯌꯥꯝ ꯑꯩꯁꯨ ꯍꯧꯖꯤꯛ ꯇꯨꯝꯅꯕ ꯇꯧꯔꯒꯦ꯫ ꯃꯥ ꯍꯧꯖꯤꯛ ꯀꯣꯜ ꯂꯤꯛ ꯐꯦꯡꯒꯦꯅ ꯐꯣꯟ ꯊꯝꯈ꯭ꯔꯦꯅ꯫ ꯑꯗꯣ ꯍꯧꯖꯤꯛ ꯉꯥꯏꯍꯥꯛ ꯂꯩꯔ ꯑꯃꯨꯛ ꯐꯣꯟ ꯇꯧꯔꯅꯤ, ꯑꯗꯣ ꯋꯥꯔꯤ ꯁꯥꯟꯅꯔꯒ ꯑꯃꯨꯛ ꯇꯨꯝꯃꯅꯤ ꯃꯌꯥꯝ꯫ ꯑꯗꯣ ꯃꯌꯥꯝ ꯕꯥꯏ ꯕꯥꯏ꯫ ꯃꯌꯥꯝ ꯁ꯭ꯋꯥꯏꯗ ꯑꯗꯨꯝ ꯚꯤꯗꯤꯑꯣꯁꯦ ꯂꯣꯏꯁꯤꯟꯖꯔꯒꯦ, ꯇꯨꯝꯅꯕ ꯇꯧꯔꯒꯦ, ꯇꯨꯝꯅꯤꯡꯕꯅ ꯂꯣꯏꯔꯦꯕꯀꯣ ꯑꯩꯁꯦ꯫ ꯑꯗꯣ ꯃꯌꯥꯝ ꯂꯥꯟꯅ ꯈꯟꯕꯤꯒꯅꯣ, ꯑꯩꯒꯤ ꯚꯤꯗꯤꯑꯣꯁꯦ ꯍꯥꯏꯗꯤ ꯌꯦꯡꯉꯒ ꯑꯩ ꯁꯨꯝ ꯏꯆꯝ ꯆꯝꯅ ꯍꯥꯏꯗꯤ ꯅꯨꯡꯁꯤꯅ ꯌꯥꯝ ꯏꯁꯄꯤꯁꯦꯜ ꯑꯣꯏꯅ ꯃꯥꯅꯁꯨ ꯑꯩꯉꯣꯟꯗ ꯇꯧꯔꯛꯄꯒꯤ ꯑꯩꯅꯁꯨ ꯃꯉꯣꯟꯗ ꯌꯥꯝ ꯏꯁꯄꯤꯁꯦꯜ ꯑꯣꯏꯅ ꯑꯣꯏꯕꯗꯨꯗ ꯑꯩꯅ ꯚꯤꯗꯤꯑꯣꯁꯦ ꯁꯨꯝ ꯃꯦꯃꯣꯔꯤ ꯑꯣꯏꯅ ꯂꯩꯍꯧꯅꯕ, ꯍꯥꯏꯗꯤ ꯑꯍꯥꯟꯕ ꯃꯥꯒꯤ ꯁꯔꯄ꯭ꯔꯥꯏꯁꯇꯨꯒꯤ ꯍꯥꯏꯗꯤ ꯃꯦꯃꯣꯔꯤ ꯑꯣꯏꯅ ꯂꯩꯍꯧꯅꯕ ꯊꯥꯡꯒꯠꯆꯕꯅꯦ꯫